ꯑꯁꯂꯥꯃꯨ ꯑꯂꯥꯏꯀꯨꯝ꯫ ꯒꯨꯗ ꯏꯚꯤꯅꯤꯡ ꯃꯌꯥꯝ, ꯀꯝ ꯇꯧꯅꯔꯤꯒꯦ? ꯌꯥꯝꯅ ꯍꯔꯥꯎꯕ ꯄꯥꯎ ꯈꯔ ꯂꯥꯛꯏ꯫ ꯒꯖꯥ ꯃꯅꯨꯡꯁꯤꯗ ꯌꯥꯝ ꯁꯥꯊꯤꯅ ꯂꯥꯟꯁꯤ ꯇꯧꯅꯔꯦ꯫ ꯂꯥꯟ ꯍꯥꯏꯔꯤꯁꯤ ꯍꯧꯖꯤꯛꯇ, ꯋꯥꯔ ꯍꯥꯏꯔꯤꯁꯤ ꯍꯧꯖꯤꯛꯇ ꯂꯥꯛꯏ꯫ ꯅꯍꯥꯟꯗꯒꯤ ꯇꯧꯅꯕꯁꯤꯗꯤ ꯀꯩꯅꯣ, ꯑꯗꯨꯝ ꯑꯩꯈꯣꯏꯒꯤ ꯏꯌꯥꯔ ꯁ꯭ꯇ꯭ꯔꯥꯏꯛ ꯈꯔ ꯑꯃꯒ, ꯗ꯭ꯔꯣꯟ ꯑꯦꯇꯦꯛ ꯈꯔ ꯑꯃꯒ, ꯃꯗꯩꯗꯤ ꯏꯖꯔꯥꯌꯦꯜꯒꯤ ꯂꯥꯟꯃꯤꯅ ꯈꯔ ꯀꯥꯞꯆꯜꯕ, ꯊꯤꯟꯖꯜꯕ, ꯑꯗꯨ ꯈꯛꯇꯅꯤ꯫ ꯂꯥꯟ ꯍꯥꯏꯔꯤꯗꯣ ꯍꯧꯖꯤꯛꯅꯤ꯫ ꯋꯥꯔ ꯍꯥꯏꯔꯤꯗꯣ ꯒꯖꯥꯗ ꯍꯧꯖꯤꯛꯅꯤ꯫ ꯃꯤꯆꯝ ꯁꯤꯕ ꯑꯣꯏꯒꯦꯔꯥ, ꯏꯖꯔꯥꯌꯦꯜꯒꯤ ꯐꯣꯔꯁ ꯁꯤꯕ ꯑꯣꯏꯒꯦꯔꯥ, ꯏꯖꯔꯥꯌꯦꯜꯒꯤ ꯂꯥꯟꯃꯤ ꯐꯥꯗꯨꯅ ꯄꯨꯈꯤꯕ ꯑꯣꯏꯒꯦꯔꯥ, ꯂꯥꯟ ꯍꯥꯏꯔꯤꯗꯣ ꯍꯧꯖꯤꯛꯅꯤ꯫ ꯁꯤꯗ ꯑꯌꯨꯛꯇ ꯌꯥꯝ ꯁꯥꯊꯤꯅ ꯍꯧꯖꯤꯛꯀꯤ ꯖꯦꯅꯤꯟꯁꯤꯗ ꯌꯥꯝ ꯁꯥꯊꯤꯅ ꯃꯤꯁꯤ ꯁꯤꯕꯒꯤ ꯋꯥꯅꯤ꯫ ꯍꯧꯖꯤꯛꯀꯤ ꯄꯥꯎ ꯃꯊꯪ ꯃꯊꯪ ꯊꯣꯛꯂꯛꯏꯁꯦ, ꯑꯔꯕ ꯅ꯭ꯌꯨꯁ ꯑꯣꯏꯒꯦꯔꯥ, ꯑꯇꯩ ꯑꯇꯩ ꯃꯐꯝꯗ ꯑꯣꯏꯒꯦꯔꯥ, ꯄꯥꯎ ꯊꯣꯛꯂꯛꯏ ꯃꯈꯩꯁꯤ ꯌꯥꯝ ꯁꯥꯊꯤꯅ ꯏꯖꯔꯥꯌꯦꯜꯒꯤ ꯂꯥꯟꯃꯤ ꯑꯁꯤꯅ ꯃꯔꯝ ꯑꯣꯏꯔꯒ ꯁꯤꯁꯐꯥꯌꯔ ꯐꯥꯎ ꯌꯧꯁꯤꯜꯂꯛꯈ꯭ꯔꯦ꯫ ꯁꯤꯁꯐꯥꯌꯔ ꯇꯧꯕꯒꯤ ꯑꯁꯤꯐꯥꯎ ꯌꯧꯁꯤꯜꯂꯛꯈ꯭ꯔꯦ꯫ ꯃꯃꯥꯡꯉꯩꯗ ꯃꯈꯣꯏꯒꯤ ꯅꯦꯇꯟꯌꯥꯍꯨꯅ ꯒ꯭ꯌꯥꯟ ꯇꯥꯍꯧꯗꯕꯅꯤ꯫ ꯃꯃꯥꯡꯉꯩꯗ ꯍꯥꯏꯈꯤ, ꯏꯖꯔꯥꯌꯦꯜꯒꯤ ꯑꯥꯔꯃꯤ ꯆꯤꯐꯅ ꯒꯥꯖꯥ ꯃꯅꯨꯡꯗ ꯒ꯭ꯔꯥꯎꯟ ꯑꯣꯄꯔꯦꯁꯟ ꯆꯪꯕꯁꯤ ꯑꯩꯈꯣꯏꯒꯤ ꯀꯕꯔꯁꯇꯥꯟꯒꯨꯝꯕꯗ ꯄꯨꯔꯥ ꯑꯩꯈꯣꯏꯒꯤ ꯃꯩ ꯃꯊꯛꯇ ꯆꯪꯕꯒ ꯆꯞ ꯃꯥꯟꯅꯒꯗꯧꯔꯤꯕꯅꯤ꯫ ꯀꯔꯤꯒꯤ ꯍꯥꯏꯕꯗꯤ ꯒꯥꯖꯥ ꯃꯅꯨꯡꯁꯤꯗ ꯍꯧꯖꯤꯛ ꯃꯈꯣꯏꯅ ꯆꯪꯗꯕ ꯑꯗꯨꯒꯨꯝꯕ ꯇꯣꯏꯔꯕ ꯕꯤꯜꯗꯤꯡ ꯑꯗꯨꯒꯨꯝꯕꯒꯤ ꯃꯔꯛꯇꯨꯗ ꯀꯔꯝꯕ ꯃꯐꯝꯗ ꯀꯔꯤ ꯂꯩ, ꯀꯔꯝꯕ ꯃꯐꯝꯗ ꯀꯔꯤ ꯇꯧꯏ, ꯃꯈꯣꯏ ꯀꯔꯤꯝꯇ ꯈꯪꯗꯦ ꯁꯤꯅ꯫ ꯆꯨꯝꯁꯨ ꯆꯨꯝ ꯌꯥꯕ꯫ ꯑꯗꯣ ꯍꯧꯖꯤꯛ ꯖꯦꯅꯤꯟꯁꯤꯗ ꯃꯐꯝ ꯑꯅꯤ ꯑꯍꯨꯝꯗꯅꯤ ꯍꯧꯖꯤꯛ ꯂꯥꯟꯁꯦ ꯌꯥꯝꯅ ꯀꯟꯅ ꯇꯧꯈ꯭ꯔꯤꯁꯦ꯫ ꯑꯁꯤꯗ ꯍꯧꯖꯤꯛꯀꯤ ꯃꯈꯣꯏꯒꯤ ꯃꯤꯑꯣꯏ ꯃꯔꯤ ꯑꯃ ꯃꯥꯡꯉꯦ ꯍꯥꯏꯕꯁꯤꯅꯕꯨ ꯀꯔꯤ ꯃꯑꯣꯡꯗꯅꯣ ꯍꯥꯏꯕꯗ, ꯉꯁꯥꯏꯒꯤ ꯑꯦꯝꯕꯨꯁ ꯇꯧꯔꯒ ꯌꯥꯝ ꯁꯥꯊꯤꯅ ꯍꯦꯚꯤ ꯐꯥꯌꯔꯤꯡ ꯇꯧꯔꯒ ꯉꯁꯥꯏꯒꯤ ꯃꯤꯁꯤ ꯂꯣꯏꯅ ꯁꯣꯛꯇꯅ ꯇꯥꯗꯅ ꯂꯩꯕꯒꯤ ꯅꯥꯂꯞꯁꯤꯗ ꯑꯇꯣꯞꯄ ꯂꯥꯟꯃꯤ ꯃꯇꯦꯡꯒꯤ ꯂꯥꯛꯇ꯭ꯔꯤꯉꯩꯗ ꯃꯤ ꯃꯔꯤꯁꯤ ꯄꯨꯗꯨꯅ ꯆꯠꯈ꯭ꯔꯦ꯫ ꯃꯁꯤꯡ ꯌꯥꯝꯈ꯭ꯔꯦ ꯍꯣꯁꯇꯦꯖꯦꯁꯀꯤ, ꯍꯣꯁꯇꯦꯖ ꯃꯁꯤꯡ ꯌꯥꯝꯈ꯭ꯔꯦ꯫ ꯑꯗꯨꯒꯨꯝꯕ ꯍꯧꯖꯤꯛ ꯁꯤꯒꯨꯝꯕ ꯘꯇꯅꯥ ꯃꯈꯩꯁꯤ ꯊꯣꯛꯂꯛꯄꯒꯤ ꯃꯇꯨꯡꯗ ꯍꯧꯖꯤꯛ ꯑꯊꯨꯕꯗ ꯃꯈꯣꯏ ꯁꯤꯁꯐꯥꯌꯔꯁꯤ, ꯂꯥꯟꯁꯤ ꯂꯦꯞꯅꯤꯡꯕꯩ ꯍꯃꯥꯁꯀꯤ ꯇꯔꯞꯇꯩ, ꯑꯜ ꯀꯁꯝꯒꯤ ꯇꯔꯞꯇꯩ ꯍꯥꯏꯈ꯭ꯔꯤꯁꯤꯅ, ꯂꯥꯟꯁꯤ ꯑꯍꯥꯟꯕꯗꯤ ꯃꯄꯥꯟꯗ ꯇꯅꯥꯕ, ꯑꯩꯈꯣꯏꯒꯤ ꯃꯌꯥ ꯇꯅꯥꯕ ꯌꯥꯠꯂꯝꯃꯤꯁꯦ, ꯕꯥꯎꯟꯗꯔꯤ ꯃꯌꯥꯁꯦ ꯇꯅꯥꯕ, ꯃꯅꯨꯡꯁꯤꯗ ꯆꯪꯁꯤꯜꯂꯛꯄ ꯇꯥꯔꯗꯤ ꯁꯣꯏꯗꯅꯃꯛꯀꯤ ꯁꯤꯕ ꯅꯥꯕ ꯌꯦꯡꯂꯛꯇꯕ ꯇꯥꯕꯅꯤꯅꯦ꯫ ꯂꯥꯟ ꯊꯦꯡꯅꯕ ꯗꯔꯀꯥꯔ ꯅꯥꯕ꯫ ꯃꯌꯥꯏꯁꯤꯗ ꯆꯪꯁꯤꯜꯂꯛꯄ ꯀꯥꯟꯗ IDFꯀ ꯊꯦꯡꯅꯔꯦ ꯂꯥꯟꯁꯦ ꯐꯖꯅ꯫ ꯊꯦꯡꯅꯕꯁꯤꯗ ꯃꯈꯣꯏꯒꯤ ꯃꯤ ꯑꯃꯠꯇ ꯅꯠꯇꯦ, ꯑꯌꯨꯛ ꯐꯥꯎꯗꯗꯤ ꯃꯈꯣꯏꯒꯤ ꯇꯥꯏꯝ ꯑꯣꯐ ꯏꯖꯔꯥꯌꯦꯜꯗꯒꯤ ꯍꯥꯏꯗꯣꯔꯛꯏꯁꯤꯅ ꯃꯤ ꯑꯃ ꯁꯤꯕ, ꯃꯗꯨꯗꯩ ꯃꯤ 11 ꯊꯣꯛꯄ, ꯃꯈꯣꯏꯒꯤ ꯃꯤꯗꯤꯌꯥꯒꯤ ꯇꯔꯞꯇꯒꯤ ꯀꯟꯐꯥꯔꯝꯅꯤ꯫ ꯍꯧꯖꯤꯛꯇꯤ ꯑꯇꯩ ꯑꯇꯩ ꯃꯤꯗꯤꯌꯥꯗꯒꯤ ꯃꯐꯝ ꯑꯃꯗꯅ ꯃꯤ ꯇꯔꯦꯠ ꯁꯣꯛꯄ, ꯃꯐꯝ ꯑꯃꯗꯅ ꯌꯥꯝ ꯁꯥꯊꯤꯅ ꯁꯣꯛꯄ ꯍꯥꯏꯕꯗꯨ ꯃꯁꯤꯡ ꯂꯩꯇꯉꯩ ꯁꯣꯛꯄ, ꯑꯗꯨꯗꯩ ꯃꯔꯤ ꯑꯃ ꯐꯥꯗꯨꯅ ꯄꯨꯈꯤꯕ, ꯃꯔꯤ ꯑꯃꯗꯤ ꯄꯨꯔꯥ ꯃꯤꯁꯤꯡꯅꯤ, ꯄꯨꯔꯥ ꯃꯤꯁꯤꯡꯅꯤ, ꯊꯤ ꯐꯪꯗ꯭ꯔꯦ꯫ ꯊꯤ ꯐꯪꯗ꯭ꯔꯗꯤ ꯀꯔꯤ ꯑꯣꯏꯅꯤ? ꯄꯨꯈꯤꯗꯧꯔꯤꯕꯅꯤ꯫ ꯑꯗꯨꯅ ꯊꯤ ꯐꯪꯗ꯭ꯔꯗꯤ ꯍꯤꯡꯉꯤꯕ꯭ꯔꯥ ꯁꯤꯕ꯭ꯔꯥ ꯍꯥꯞꯀꯠꯇꯅ ꯄꯨꯈ꯭ꯔꯕ꯫ ꯃꯗꯨꯗꯩꯗꯤ ꯁꯤꯕꯁꯤꯁꯨ ꯑꯍꯥꯟꯕ ꯃꯤꯁꯤꯡ ꯃꯤ ꯑꯃꯇꯅ ꯍꯥꯏꯔꯝꯕꯁꯦ ꯍꯧꯖꯤꯛ ꯃꯌꯥꯝ ꯑꯃ ꯍꯥꯏꯔꯛꯂꯕ꯫ ꯑꯁꯤ ꯄꯨꯝꯅꯃꯛꯁꯤ ꯑꯦꯝꯕꯨꯁ ꯇꯧꯔꯒ ꯂꯨꯝꯗꯨꯅ ꯂꯩꯔꯒ ꯑꯜ ꯀꯥꯁꯤꯝ, ꯍꯃꯥꯁ ꯑꯁꯤ ꯃꯁꯤꯒꯤ ꯄ꯭ꯂꯦꯅꯤꯡꯅꯦꯕ꯫ ꯑꯗꯨꯗꯩꯗꯤ ꯏꯝꯄꯣꯔꯇꯦꯟ ꯑꯣꯏꯕ ꯒꯖꯥ ꯃꯅꯨꯡꯗꯒꯤ ꯃꯤꯗꯤꯌꯥ ꯄꯥꯎ ꯊꯣꯛꯂꯛꯇ꯭ꯔꯦ꯫ ꯒꯖꯥ ꯃꯅꯨꯡꯗ ꯄꯥꯎ ꯊꯣꯛꯂꯛꯇ꯭ꯔꯦ꯫ ꯍꯧꯖꯤꯛ ꯁꯤꯒꯤ ꯁꯤꯕ ꯈꯣꯠꯄ ꯂꯥꯟ ꯇꯧꯅꯔꯤꯁꯦ, ꯁꯤꯒꯤ ꯃꯔꯝꯗ ꯒꯖꯥ ꯃꯅꯨꯡꯗ ꯄꯥꯎ ꯊꯣꯛꯂꯛꯇ꯭ꯔꯦ꯫ ꯄꯨꯔꯥ ꯕꯦꯟ ꯇꯧꯁꯤꯟꯈ꯭ꯔꯦ, ꯄꯨꯔꯥ ꯊꯤꯡꯖꯤꯟꯈ꯭ꯔꯦ, ꯄꯨꯔꯥ ꯊꯤꯡꯖꯤꯟꯈ꯭ꯔꯦ꯫ ꯃꯥꯗꯤ ꯏꯔꯥꯏ ꯅꯨꯃꯤꯠ ꯒꯖꯥ ꯃꯅꯨꯡꯗ ꯃꯤ 63ꯅꯤ꯫ ꯖꯣꯇꯣ ꯁꯣꯝꯗ ꯁꯤꯕꯒꯤ ꯃꯁꯤꯡ ꯌꯥꯝꯂꯛꯏ ꯃꯈꯩ ꯑꯁꯣꯝꯗ ꯂꯥꯟ ꯇꯧꯅꯕ ꯌꯥꯝꯂꯛꯀꯗꯧꯔꯤꯕꯅꯤ꯫ ꯀꯔꯤꯒꯤ ꯍꯥꯏꯕꯗꯤ ꯁꯤꯕꯒꯤ ꯃꯁꯤꯡ ꯌꯥꯝꯂꯛꯄ ꯍꯥꯏꯕꯗꯤ ꯁꯤꯕ ꯍꯦꯜꯂꯛꯏꯁꯤ ꯅꯛꯆꯜꯂꯛꯇꯅ ꯂꯥꯟ ꯇꯧꯔꯛꯄꯗꯨꯅ ꯁꯤꯕ ꯍꯦꯜꯂꯛꯏꯕꯅꯦꯕ꯫ ꯑꯗꯨ ꯑꯣꯏꯔꯗꯤ ꯉꯁꯥꯏ ꯂꯩꯍꯧꯔꯤꯕ ꯃꯅꯨꯡꯗ ꯂꯩꯔꯤꯕ ꯈꯨꯠꯂꯥꯏ ꯄꯥꯏꯕ ꯃꯈꯩꯗꯨꯁꯨ ꯅꯛꯆꯜꯂꯤ ꯃꯈꯩ ꯃꯈꯣꯏ ꯊꯦꯡꯅꯕꯁꯤ ꯍꯦꯜꯂꯛꯀꯗꯧꯔꯤꯕꯅꯦꯕ꯫ ꯑꯗꯨ ꯃꯤ 66ꯅꯤ, ꯃꯥꯗ꯭ꯔꯦ ꯁꯣꯛꯄꯅꯕꯨ ꯃꯤ 345꯫ ꯑꯣꯛꯇꯣꯕꯔꯗꯒꯤ ꯍꯧꯖꯤꯛ ꯐꯥꯎꯕꯗ 63,371꯫ ꯑꯁꯣꯛꯄꯅꯕꯨ 1,59,835꯫ ꯃꯥꯗ꯭ꯔꯦꯗꯤ 18 ꯃꯥꯔꯆꯇꯒꯤ, 18 ꯃꯥꯔꯆꯇ ꯌꯨদ্ধ ꯕꯤꯔꯥꯝ ꯇꯧꯈꯤꯕꯗꯣ, ꯑꯗꯨꯒꯤ ꯃꯇꯨꯡꯗꯒꯤ ꯍꯧꯖꯤꯛ ꯌꯧꯕꯗ 11,240 ꯃꯤ ꯁꯤꯈ꯭ꯔꯦ꯫ ꯘꯥꯌꯜꯅꯕꯨ 47,794꯫ ꯃꯥꯗ꯭ꯔꯦ ꯍꯧꯖꯤꯛ 24 ꯘꯟꯇꯥꯁꯤꯗ ꯃꯤ 15 ꯑꯩꯈꯣꯏꯒꯤ ꯆꯥꯛ ꯉꯥꯏꯕ, ꯆꯥꯛ ꯄꯥꯝꯕ ꯃꯤ ꯑꯁꯤꯃ ꯁꯤꯔꯦ꯫ ꯑꯗꯨꯗꯩꯗꯤ ꯃꯤ 206 ꯑꯃ ꯁꯣꯛꯂꯦ꯫ ꯁꯤ ꯆꯥꯛ ꯂꯧꯐꯝꯗꯅꯤ꯫ ꯃꯗꯨꯗꯩꯗꯤ ꯑꯄꯨꯟꯕꯗ ꯑꯩꯈꯣꯏꯒꯤ ꯆꯥꯛ ꯂꯧꯐꯝꯗ ꯁꯤꯕ ꯃꯤꯁꯦ ꯃꯤ 2,218 ꯁꯨꯔꯦ꯫ ꯑꯁꯣꯛꯄꯅꯕꯨ ꯁꯤꯗ ꯃꯤ 16,444꯫ ꯑꯗꯨꯗꯩꯗꯤ ꯍꯧꯖꯤꯛꯀꯤ ꯄꯤਛꯂꯦ, ꯍꯧꯖꯤꯛꯀꯤ 24 ꯘꯟꯇꯥꯁꯤꯗ ꯑꯀꯥꯜꯅ, ꯑꯀꯥꯜ ꯍꯥꯏꯕꯗꯤ ꯚꯨꯛꯃꯔꯤꯅ ꯁꯤꯔꯤꯕ ꯃꯤꯑꯣꯏꯁꯤ ꯃꯤ 10, ꯃꯤ 10 ꯁꯨꯈ꯭ꯔꯦ, ꯚꯨꯛꯃꯔꯤꯅ ꯆꯔꯥ ꯍꯦꯜꯂꯒ ꯁꯤꯔꯤꯁꯦ꯫ ꯃꯗꯨꯗꯩꯗꯤ UNRWAꯒꯤ ꯇꯔꯞꯇꯒꯤ ꯍꯥꯏꯔꯤꯁꯤꯅꯕꯨ ꯑꯊꯨꯕꯗ ꯏꯖꯔꯥꯌꯦꯜꯒꯤ ꯇꯔꯞꯇꯒꯤ ꯍꯧꯖꯤꯛꯀꯤ ꯄꯥꯕꯟꯗꯤ, ꯇꯧꯗꯨꯅ ꯊꯝꯃꯤꯁꯦ, ꯆꯥꯅꯤꯡꯉꯥꯏ ꯊꯛꯅꯤꯡꯉꯥꯏ ꯄꯨꯖꯜꯕ ꯒꯥꯖꯥꯗ ꯃꯥꯅꯕꯤꯌ ꯁꯍꯥꯌꯇꯥ ꯑꯁꯤ ꯆꯪꯍꯟꯗꯕꯤꯗ ꯊꯤꯡꯗꯨꯅ ꯂꯩꯔꯤꯁꯦ, ꯑꯊꯨꯕꯗ ꯍꯥꯡꯗꯣꯛꯄꯤꯕ ꯁꯤꯁꯤꯅꯤ꯫ ꯍꯥꯡꯗꯣꯛꯄꯤꯕ ꯌꯥꯝ ꯗꯔꯀꯥꯔꯅꯤ ꯁꯤꯅꯤ꯫ ꯃꯗꯨꯗꯩꯗꯤ ꯃꯤꯁ꯭ꯔ ꯑꯃꯁꯨꯡ ꯖꯔꯗꯥꯟꯗ ꯃꯈꯣꯏꯒꯤ ꯒꯨꯗꯥꯝꯗ ꯂꯒꯚꯒ 6000 ꯇ꯭ꯔꯥꯛ 6000ꯀꯤ ꯃꯊꯛꯇ ꯄꯨꯔꯥ ꯚꯔꯥ ꯍꯨꯋꯥ ꯑꯅꯥꯖ, ꯚꯔꯥ ꯍꯨꯋꯥ ꯑꯦꯗꯁ ꯑꯃ ꯑꯃ ꯁꯤ ꯂꯣꯏꯅ ꯂꯩꯁꯤꯅꯤ꯫ ꯑꯁꯤ ꯄꯨꯝꯅꯃꯛꯁꯤ ꯁꯦꯀꯨꯔꯤꯇꯤꯒ ꯂꯣꯏꯅꯅ ꯒꯖꯥ ꯃꯅꯨꯡꯗ ꯆꯪꯍꯟꯈꯤꯕ ꯁꯤꯅꯤ ꯌꯥꯝ ꯐꯒꯅꯤ ꯁꯤꯅꯤ ꯍꯥꯏꯔꯤꯁꯦ, UNRWAꯒꯤ ꯇꯔꯞꯇꯒꯤꯅꯤ꯫ ꯃꯗꯨꯗꯩꯗꯤ ꯁꯣꯝꯗꯅ ꯋꯥꯐꯥ ꯁꯃꯥꯆꯥꯔ ꯑꯦꯖꯦꯟꯁꯤꯗꯒꯤ ꯍꯥꯏꯔꯤꯁꯤꯅꯕꯨ, ꯀꯩꯅꯣ ꯃꯅꯨꯡꯁꯤꯗ, ꯑꯩꯈꯣꯏꯒꯤ ꯋꯦꯁ ꯕꯦꯡ ꯃꯅꯨꯡꯁꯤꯗ ꯍꯧꯖꯤꯛ ꯁꯣꯝꯗꯁꯨ ꯒꯖꯥꯗꯁꯨ ꯇꯧꯅꯔꯤꯃꯤꯗꯣ, ꯋꯦꯁ ꯕꯦꯡ ꯃꯅꯨꯡꯗꯁꯨ ꯌꯥꯝ ꯁꯥꯊꯤꯅ ꯂꯥꯟꯁꯦ ꯍꯧꯖꯤꯛ ꯇꯧꯅꯔꯦꯕ꯫ ꯑꯗꯨ ꯏꯝꯄꯣꯔꯇꯦꯟ ꯍꯥꯏꯕꯕꯨ ꯍꯧꯖꯤꯛ ꯒꯖꯥ ꯃꯅꯨꯡꯗꯅꯤ꯫ ꯆꯪꯗꯤ ꯆꯪꯉꯨꯔꯦ ꯍꯧꯖꯤꯛ, ꯃꯅꯤꯡ ꯍꯜꯕꯁꯨ ꯏꯀꯥꯏꯔꯦ꯫ ꯃꯅꯤꯡ ꯍꯜꯕꯁꯨ ꯕꯦꯖꯠꯇꯤꯒꯤ ꯁꯋꯥꯜꯅꯤ꯫ ꯀꯔꯤ ꯍꯥꯏꯕꯗꯤ ꯍꯧꯈ꯭ꯔꯕ? ꯍꯃꯥꯁ ꯑꯜ ꯀꯥꯁꯤꯝꯒꯤ ꯇꯔꯞꯇ ꯍꯧꯈ꯭ꯔꯦ꯫ ꯚꯤꯗꯤꯑꯣ ꯃꯌꯥꯝ ꯑꯃ ꯂꯥꯛꯑꯝꯅꯤ ꯑꯜ ꯖꯖꯤꯔꯥꯗ꯫ ꯀꯔꯤ ꯃꯑꯣꯡꯗꯅꯣ ꯃꯈꯣꯏꯅ ꯑꯦꯝꯕꯨꯁ ꯇꯧꯔꯤꯁꯦ, ꯀꯔꯤ ꯃꯑꯣꯡꯗꯅꯣ ꯍꯥꯏꯕꯗꯣ ꯏꯈꯪ ꯈꯪꯍꯧꯗꯕꯤꯗ ꯍꯦꯛꯇ ꯗꯣꯝ ꯗꯣꯝ ꯀꯥꯞꯆꯜꯂꯤꯕꯅꯤ, ꯂꯨꯝꯅ ꯂꯩꯔꯒ ꯏꯈꯪ ꯈꯪꯍꯧꯗꯕꯤꯗ꯫ ꯑꯗꯨ ꯃꯈꯣꯏ ꯃꯤꯗꯤꯌꯥ ꯃꯅꯨꯡꯗꯁꯨ, ꯏꯖꯔꯥꯌꯦꯜ ꯃꯅꯨꯡꯗꯁꯨ ꯌꯥꯝꯅ ꯆꯥꯎꯅ ꯄ꯭ꯔꯣꯇꯦꯁꯁꯦ ꯍꯧꯔꯛꯂꯦ꯫ ꯉꯁꯥꯏ ꯀꯔꯤꯒꯤ ꯍꯥꯏꯕꯗꯤ ꯃꯈꯣꯏꯅ ꯈꯜꯕꯅꯕꯨ ꯍꯦꯛꯇ ꯇꯣꯏꯗꯅ ꯂꯩꯔꯦ, ꯍꯦꯛꯇ ꯆꯪꯉꯅꯤ, ꯍꯦꯛꯇ ꯂꯧꯁꯤꯜꯂꯅꯤ ꯁꯤꯅꯕ꯫ ꯑꯜ ꯀꯥꯁꯤꯝꯒꯤ ꯍꯃꯥꯁꯀꯤ ꯃꯤ ꯂꯩꯇ꯭ꯔꯦ, ꯃꯈꯣꯏꯒꯤ ꯃꯤ ꯁꯤꯐꯥꯎ ꯁꯤꯗ꯭ꯔꯤ꯫ ꯍꯧꯖꯤꯛꯀꯤ ꯂꯩꯔꯤꯕ ꯒꯖꯥ ꯃꯅꯨꯡꯗ ꯂꯩꯔꯤꯕ ꯑꯜ ꯀꯥꯁꯤꯝ ꯑꯣꯏꯒꯦꯔꯥ, ꯑꯜ ꯀꯨꯗꯁ ꯑꯣꯏꯒꯦꯔꯥ, ꯐꯤꯂꯤꯁꯇꯤꯅꯤꯌꯟ ꯒ꯭ꯔꯨꯞ ꯑꯣꯏꯒꯦꯔꯥ, ꯍꯃꯥꯁ ꯑꯣꯏꯒꯦꯔꯥ, ꯃꯤ ꯁꯤꯗ꯭ꯔꯤ ꯍꯥꯏꯕ꯫ ꯂꯥꯟꯃꯤ ꯃꯤ 40,000-50,000ꯅꯦ ꯍꯥꯏꯕ꯫ ꯑꯗꯨꯒꯤ ꯃꯊꯛꯇ ꯍꯧꯖꯤꯛ ꯖꯣꯇꯣ ꯁꯤꯈ꯭ꯔꯤꯕ ꯐꯦꯃꯤꯂꯤ ꯑꯗꯨꯗ ꯂꯩꯍꯧꯕ ꯅꯤꯄꯥ ꯑꯃꯃꯝꯗꯣ, ꯑꯗꯨ ꯑꯗꯨꯝ ꯈꯨꯂꯛ ꯀꯣꯏꯗꯨꯅ ꯂꯩꯅꯤꯔꯣ? ꯒꯖꯥ ꯃꯅꯨꯡꯗ ꯀꯣꯏꯔꯒ ꯂꯩꯅꯤꯔꯣ? ꯃꯥ ꯈꯨꯠꯂꯥꯏ ꯄꯥꯏꯔꯣꯏꯔꯣ? ꯅꯍꯥꯟꯅ ꯄꯥꯏꯈꯤꯔꯝꯃꯅꯤ꯫ ꯑꯗꯨꯅꯅꯦ ꯍꯥꯏꯔꯤꯁꯦ, ꯖꯤꯁ ꯇꯔꯥ ꯑꯩꯈꯣꯏꯅ ꯂꯥꯟ ꯊꯦꯡꯅꯕꯗ ꯋꯥꯕꯁꯦ ꯑꯁꯨꯝ ꯇꯧꯗꯅ ꯍꯣꯁꯇꯦꯖꯦꯁ ꯂꯩꯔꯤꯕ ꯃꯈꯩꯁꯨ ꯋꯥꯗꯧꯔꯤꯕꯅꯤ ꯍꯥꯏꯅ, ꯑꯩꯈꯣꯏ ꯁꯤꯔꯦ, ꯃꯈꯣꯏꯁꯨ ꯁꯤꯗꯧꯔꯤꯕꯅꯤ ꯍꯥꯏꯅ꯫ ꯑꯗꯨꯝ ꯑꯩꯈꯣꯏ ꯅꯝꯃꯤ ꯐꯥꯎꯕ ꯂꯥꯔꯤꯅꯗꯅ ꯆꯠꯀꯅꯤ, ꯃꯈꯣꯏꯕꯨ ꯀꯟꯗꯅ ꯆꯠꯀꯅꯤ ꯍꯥꯏꯅ ꯍꯧꯖꯤꯛ ꯐꯥꯎ ꯍꯥꯏꯔꯤ꯫ ꯑꯗꯣ ꯍꯧꯖꯤꯛꯇꯤ ꯌꯥꯝ ꯀꯟꯅ ꯏꯖꯔꯥꯌꯦꯜꯒꯤ ꯀꯦꯕꯤꯅꯦꯠ ꯃꯅꯨꯡꯗꯁꯨ ꯌꯥꯝ ꯀꯟꯅ ꯑꯃꯒ ꯑꯃꯒ ꯇꯨꯅꯕꯁꯦ ꯍꯧꯔꯛꯂꯦ꯫ ꯀꯔꯤ ꯍꯥꯏꯗꯤ ꯉꯁꯥꯏ ꯃꯤꯑꯣꯏ ꯇꯔꯦꯠ ꯑꯃꯒ ꯃꯥꯡꯈ꯭ꯔꯦꯗꯣ꯫ ꯑꯗꯨꯒꯤ ꯃꯊꯛꯇ ꯍꯧꯖꯤꯛꯀꯤ ꯄ꯭ꯔꯣꯇꯦꯁꯀ ꯇꯧꯖꯜꯕꯅꯦ ꯒꯖꯥ, ꯏꯖꯔꯥꯌꯦꯜ ꯃꯅꯨꯡꯗ ꯇꯦꯜ ꯑꯕꯤꯕꯇ ꯃꯊꯣꯡ ꯃꯔꯝ ꯆꯥꯗ꯭ꯔꯦ꯫ ꯃꯊꯣꯡ ꯃꯔꯝ ꯆꯥꯗ꯭ꯔꯕ꯫ ꯁꯤ ꯑꯆꯧꯕ ꯀꯥꯃꯌꯥꯕꯅꯤ, ꯂꯩꯔꯤꯕ ꯒ꯭ꯔꯨꯞ ꯃꯈꯩꯒꯤ ꯑꯆꯧꯕ ꯀꯥꯃꯌꯥꯕꯅꯤ꯫ ꯃꯈꯥ ꯇꯥꯕ ꯄꯥꯎꯁꯨ ꯃꯌꯥꯝ ꯊꯣꯛꯂꯛꯀꯅꯤ ꯏꯇꯥꯎꯁꯤꯡ꯫ ꯁꯤꯗꯤ ꯍꯧꯕꯇ ꯍꯧꯔꯤꯕꯅꯤ꯫ ꯁꯤꯗꯤ ꯃꯈꯣꯏꯅ ꯃꯤꯑꯣꯏ ꯑꯝꯇ ꯁꯤꯔꯦ ꯍꯥꯏꯅ ꯑꯦꯛꯁꯦꯞ ꯇꯧꯔꯛꯄꯗ ꯑꯇꯩ ꯑꯇꯩ ꯃꯤꯗꯤꯌꯥꯗꯤ ꯍꯥꯏꯔꯤꯕ ꯌꯥꯝꯅ ꯃꯁꯤꯡ ꯂꯩꯇ ꯃꯈꯩ ꯑꯦꯝꯕꯨꯁ ꯇꯧꯗꯅ ꯌꯥꯝꯅ ꯆꯥꯎꯅ ꯒ꯭ꯔꯥꯎꯟ ꯑꯣꯄꯔꯦꯁꯟꯁꯤꯗ ꯂꯥꯟ ꯊꯦꯡꯅꯈꯤꯕꯒꯤ ꯋꯥꯅꯤ꯫ ꯑꯗꯨ ꯃꯈꯥ ꯇꯥꯕ ꯑꯞꯗꯦꯠ ꯂꯥꯛꯄꯗ ꯑꯃꯨꯛꯀ ꯄꯤꯖꯔꯛꯀꯦ꯫ ꯍꯧꯖꯤꯛ ꯅꯨꯡꯊꯤꯜꯒꯤꯁꯤꯗꯤ ꯒꯥꯖꯥꯅꯤ, ꯃꯌꯥꯝ ꯈꯪꯉꯤꯗꯨꯅꯤ꯫ ꯍꯧꯔ ꯂꯧꯔꯥꯡꯒꯤꯗ ꯑꯄꯨꯟꯕ ꯃꯁꯔ ꯇꯨꯁꯔ ꯂꯣꯏꯅ ꯌꯥꯎꯔꯅꯤ꯫ ꯃꯥꯗ꯭ꯔꯦ ꯁꯥꯎꯗꯤ ꯑꯔꯕꯀꯤ ꯇꯔꯞꯇꯒꯤꯁꯨ ꯑꯩꯈꯣꯏꯒꯤ ꯖꯍꯥꯖ 60ꯔ ꯀꯩꯅꯣ, ꯖꯍꯥꯖ 60ꯔ ꯀꯩꯅꯣ, ꯑꯩꯈꯣꯏꯒꯤ ꯀꯥꯔꯒꯣ ꯖꯍꯥꯖ ꯐ꯭ꯂꯥꯏꯠ ꯑꯁꯤ ꯃꯗꯠ ꯄꯤꯈꯤꯕꯒꯤ ꯋꯥꯅꯤ, ꯊꯨꯡꯈꯤꯕꯒꯤ ꯋꯥꯅꯤ ꯖꯣꯔꯗꯥꯟꯗ꯫ ꯑꯗꯨ ꯈꯛꯇꯅꯤ ꯂꯣꯏꯔꯦ ꯃꯈꯣꯏ ꯃꯍꯩꯒꯤ ꯍꯥꯏꯕꯨ ꯑꯗꯨꯅꯤ꯫ ꯑꯗꯨꯒꯤꯗꯣ ꯍꯧꯖꯤꯛ ꯃꯁꯔ ꯕꯣꯔꯗꯔꯗ, ꯖꯣꯔꯗꯥꯟ ꯕꯣꯔꯗꯔꯗ ꯇ꯭ꯔꯥꯛ 600ꯀꯤ ꯃꯊꯛꯇ ꯑꯦꯗꯁ ꯆꯥꯅꯤꯡꯉꯥꯏ ꯊꯛꯅꯤꯡꯉꯥꯏ ꯂꯩ ꯍꯥꯏꯔꯤꯕ ꯑꯁꯤꯅꯤ꯫ ꯑꯁꯨꯝ ꯇꯨꯡꯁꯤꯜꯂꯤꯕꯅꯤ, ꯑꯗꯨ ꯈꯛꯇꯅꯤ꯫ ꯑꯗꯣ ꯑꯇꯩ ꯑꯇꯩ ꯌꯦꯡꯉꯣ, ꯃꯇꯥ ꯆꯥꯗ꯭ꯔꯗꯤ ꯂꯥꯟꯁꯦ ꯂꯦꯞꯈꯤꯕ ꯅꯍꯥꯟꯋꯥꯏ ꯐꯤꯕꯝ ꯑꯃꯗꯤ ꯂꯥꯛꯑꯅꯤ꯫ ꯀꯔꯤ ꯍꯥꯏꯕꯗꯤ ꯁꯣꯜꯖꯔ ꯃꯔꯤ ꯈꯔ ꯃꯥꯡꯈ꯭ꯔꯦ ꯍꯥꯏꯔꯁꯤꯗꯤ ꯌꯥꯝ ꯆꯥꯎꯈ꯭ꯔꯕ ꯄꯥꯎꯅꯦ, ꯃꯌꯥꯝ ꯑꯗꯨꯝ ꯈꯟꯗꯨꯅ ꯌꯦꯡꯉꯣꯕ꯫ ꯑꯗꯨꯅ ꯍꯟꯗꯛꯀꯤ ꯁꯤ ꯇꯧꯅꯤ ꯍꯥꯏꯅ ꯃꯈꯣꯏꯁꯨ ꯂꯩꯔꯤꯕꯅꯦꯕ, ꯆꯥꯟꯁ ꯐꯪꯍꯧꯗ꯭ꯔꯦ꯫ ꯃꯃꯥꯡꯒꯤꯗꯨꯁꯨ ꯑꯃꯨꯛ ꯍꯣꯠꯅꯔꯨꯔꯕꯅꯤ, ꯍꯃꯥꯁꯀꯤ ꯇꯔꯞꯇꯒꯤ ꯆꯥꯟꯁꯇꯨ ꯋꯥꯌꯨꯡ ꯆꯥꯍꯧꯗꯗꯅ ꯃꯈꯣꯏ ꯀꯥꯃꯤꯌꯥꯕ ꯑꯣꯏꯍꯧꯈꯤꯗ꯭ꯔꯦ꯫ ꯑꯗꯣ ꯍꯟꯗꯛꯇꯤ ꯁꯣꯏꯗꯅꯃꯛꯀꯤ ꯑꯣꯏꯈ꯭ꯔꯃꯅꯤ, ꯃꯤ ꯃꯔꯤ ꯂꯩꯕ ꯐꯪꯗꯦ ꯍꯥꯏꯔꯁꯦ꯫ ꯐꯥꯈꯤꯕ ꯑꯣꯏꯔꯝꯃꯗꯤ ꯑꯁꯦꯡꯃꯛꯀꯤ ꯊꯤꯕ ꯐꯪꯗꯕ, ꯐꯪꯗꯕꯕꯨꯗꯤ ꯅ꯭ꯌꯨꯁꯇ ꯍꯥꯏꯔꯤ ꯐꯪꯗꯦ ꯍꯥꯏꯅ, ꯑꯁꯦꯡꯃꯛꯀꯤ ꯐꯪꯗꯕ ꯑꯣꯏꯔꯝꯃꯗꯤ ꯐꯥꯗꯨꯅ ꯄꯨꯈ꯭ꯔꯦ ꯑꯗꯨꯅꯤ꯫ ꯃꯈꯥ ꯇꯥꯕ ꯑꯞꯗꯦꯠ ꯂꯥꯛꯄꯗ ꯄꯤꯖꯔꯛꯀꯦ꯫ ꯍꯧꯖꯤꯛꯀꯤꯗꯤ ꯁꯤꯗ ꯂꯣꯏꯖꯔꯦ꯫ ꯑꯁꯂꯥꯃꯨ ꯑꯂꯥꯏꯀꯨꯝ꯫